ꯂꯝꯗꯝ ꯑꯁꯤꯗ ꯃꯄꯥꯟ ꯂꯝꯗꯒꯤ ꯂꯦꯕꯔꯁꯤꯡ ꯆꯪꯁꯤꯜꯂꯛꯄꯒꯤ ꯋꯥꯊꯣꯛ ꯑꯃ ꯂꯩꯔꯤꯕ ꯑꯁꯤꯒꯤ ꯃꯇꯥꯡꯗ ꯂꯧꯕ ꯌꯥꯕ ꯆꯦꯛꯁꯤꯟ ꯊꯧꯔꯥꯡ ꯂꯧꯈꯠꯂꯨ ꯍꯥꯏꯅ CPI Manipur state ꯀꯥꯎꯟꯁꯤꯜꯅ ꯗꯥꯕꯤ ꯇꯧꯔꯛꯂꯤ꯫ Social Welfare and Cooperation Minister Nemcha Kipgenna Union Minister of State for Panchayati Raj, Agriculture and Farmers Welfare Parshottam Rupalaga new ꯗꯦꯜꯂꯤꯗ ꯂꯩꯕ ꯀ꯭ꯔꯤꯁꯤ ꯚꯕꯟꯗ ꯎꯅꯈ꯭ꯔꯦ꯫ ꯃꯍꯩꯔꯣꯏ ꯕꯦꯕꯤꯁꯅꯥ ꯃꯤꯁꯤꯒꯤ ꯂꯪꯂꯥ ꯂꯪꯖꯤꯜ ꯄꯨꯊꯣꯛꯅꯕ JACꯅ ꯀꯧꯈꯤꯕ ꯄꯨꯡ 48ꯒꯤ ꯖꯦꯅꯔꯦꯜ ꯁ꯭ꯇ꯭ꯔꯥꯏꯛ ꯁꯥꯟꯇꯤ ꯑꯣꯏꯅ ꯆꯠꯊꯔꯤ꯫ ꯅꯨꯃꯤꯠ ꯅꯤꯅꯤꯒꯤ ꯈꯣꯡꯆꯠꯇ Union Minister of Youth Affairs and Sports Independent in-charge Kiren Rijiju ꯏꯝꯐꯥꯜꯗ ꯊꯨꯡꯂꯈꯤꯕꯒ ꯂꯣꯏꯅꯅ ꯆꯥꯟꯗꯦꯜꯗ ꯔꯤꯚ꯭ꯌꯨ ꯃꯤꯇꯤꯡ ꯄꯥꯡꯊꯣꯛꯈ꯭ꯔꯦ꯫ ꯂꯩꯉꯥꯛꯅ ꯂꯝꯕꯤ ꯁꯦꯝꯕꯤꯗꯦ ꯍꯥꯏꯅ ꯃꯤꯌꯥꯝꯅ ꯂꯝꯕꯤ ꯊꯤꯡꯕꯒꯤ ꯈꯣꯡꯖꯪ ꯆꯪꯁꯤꯟꯅꯤꯡꯉꯥꯏ ꯆꯩꯔꯛꯇ ꯋꯥꯔꯛꯁ ꯃꯤꯅꯤꯁꯇꯔ Th ꯕꯤꯁ꯭ꯋꯖꯤꯠꯅꯗꯤ ꯑꯅꯧꯕ ꯂꯩꯉꯥꯛ ꯑꯁꯤ ꯂꯥꯛꯄꯗꯒꯤ ꯂꯝꯕꯤ ꯊꯣꯡ ꯐꯠꯇꯕꯒꯤ ꯄꯥꯎ ꯇꯥꯗ꯭ꯔꯦ ꯍꯥꯏꯅ ꯐꯣꯡꯗꯣꯛꯈ꯭ꯔꯦ꯫ ꯖꯤꯔꯤꯕꯥꯝ ꯗꯤꯁꯇ꯭ꯔꯤꯛꯀꯤ 50 ꯕꯦꯗꯦꯗ ꯗꯤꯁꯇ꯭ꯔꯤꯛ ꯍꯣꯁꯄꯤꯇꯥꯜ ꯑꯁꯤ ꯃꯃꯤꯡꯇꯒꯤ ꯑꯣꯏꯕ ꯍꯣꯁꯄꯤꯇꯥꯜ ꯑꯃꯒ ꯄꯥꯡꯈꯛ ꯑꯣꯏꯔꯦ ꯍꯥꯏꯅ All Jiribam United Club Association, ꯑꯖꯨꯀꯥꯒꯤ vice president Mutum ꯄ꯭ꯔꯦꯝꯆꯟꯗ꯭ꯔꯅ ꯐꯣꯡꯗꯣꯔꯛꯂꯤ꯫ ꯃꯃꯥ ꯑꯃꯁꯨꯡ ꯃꯆꯥ, ꯃꯁꯥ ꯃꯎ ꯐꯅ ꯊꯝꯅꯕ ꯊꯥꯕꯨꯝ ꯑꯃ ꯆꯨꯞꯅ ꯆꯠꯊꯒꯗꯕ ꯔꯥꯁꯇ꯭ꯔꯤꯌꯥ ꯄꯣꯁꯥꯟ ꯃꯥꯍ 2019 ꯊꯧꯕꯥꯜ ꯗꯤꯁꯇ꯭ꯔꯤꯛꯀꯤ ꯑꯣꯏꯅꯁꯨ ꯗꯤꯁꯇ꯭ꯔꯤꯛ ꯑꯁꯤꯒꯤ ꯗꯦꯄ꯭ꯌꯨꯇꯤ ꯀꯃꯤꯁꯅꯔ ꯅꯣꯡꯃꯥꯏꯊꯦꯝ ꯕꯟꯗꯅꯥꯅ ꯉꯁꯤꯗꯒꯤ ꯍꯧꯗꯣꯛꯈ꯭ꯔꯦ꯫ ꯖꯤꯔꯤꯕꯥꯝ ꯗꯤꯁꯇ꯭ꯔꯤꯛꯀꯤ ꯕꯔꯥꯛ ꯁꯥꯔꯀꯜꯒꯤ ꯖꯀꯨꯔꯥꯙꯣꯔ ꯑꯃꯗꯤ ꯕꯣꯔꯣꯕꯦꯀ꯭ꯔꯥ ꯒ꯭ꯔꯥꯝ ꯄꯟꯆꯥꯌꯠꯇ ꯁ꯭ꯋꯥꯆ ꯚꯥꯔꯠ ꯃꯤꯁꯟꯒꯤ ꯃꯈꯥꯗ ꯇꯣꯏꯂꯦꯠ ꯑꯃꯗ ꯂꯨꯄꯥ 12,000 ꯔꯣꯝꯒꯤ ꯆꯥꯡꯗ ꯁꯦꯟꯊꯪ ꯀꯌꯥ ꯀꯥꯏꯊꯈ꯭ꯔꯕꯁꯨ ꯇꯣꯏꯂꯦꯠ ꯁꯥꯕꯤꯔꯝꯗꯕ ꯑꯃꯗꯤ ꯁꯥꯔꯕꯁꯨ ꯅꯤꯡꯊꯤꯅ ꯁꯥꯔꯝꯗꯕꯒꯤ ꯐꯤꯕꯝ ꯀꯌꯥ ꯊꯦꯡꯅꯔꯦ꯫ ꯏꯝꯐꯥꯜ ꯃꯣꯔꯦ ꯂꯝꯕꯤꯗ ꯂꯩꯕ 12ꯁꯨꯕ ꯑꯁꯥꯝ ꯔꯥꯏꯐꯜꯁꯀꯤ ꯈꯨꯗꯦꯡꯊꯥꯕꯤ ꯆꯦꯛ ꯄꯣꯁꯠꯇ ꯅꯨꯡꯊꯤꯜ ꯄꯨꯡ 4 ꯈꯔ ꯍꯦꯜꯂꯛꯄ ꯑꯗꯨꯋꯥꯏꯗ ꯃ꯭ꯌꯥꯟꯃꯥꯔꯔꯣꯝꯗꯒꯤ ꯄꯨꯁꯤꯜꯂꯛꯄ ꯋꯥꯀꯤ ꯇꯣꯀꯤ ꯁꯦꯠ ꯄꯨꯟꯅ ꯄꯤꯁ 90 ꯐꯥꯒꯠꯄ ꯉꯝꯈ꯭ꯔꯦ꯫ ꯐꯥꯔꯕ ꯄꯣꯠꯂꯝꯁꯤꯡ ꯑꯗꯨ ꯆꯥꯎꯔꯥꯛꯅ ꯂꯨꯄꯥ ꯂꯥꯈ 1,60,000 ꯔꯣꯝꯒꯤ ꯃꯃꯜ ꯑꯣꯏꯒꯅꯤ꯫ ꯀꯪꯂꯩ ꯏꯅꯥꯠ ꯌꯣꯛꯈꯠꯄ ꯂꯨꯞ ꯅꯝꯕꯣꯜꯒꯤ 48ꯁꯨꯕ ꯐꯥꯎꯟꯗꯦꯁꯟ ꯗꯦꯒꯤ ꯊꯧꯔꯝ ꯅꯝꯕꯣꯜ ꯀꯩꯊꯦꯜꯗ ꯂꯩꯕ ꯃꯤꯌꯥꯝꯒꯤ ꯁꯪꯂꯦꯟꯗ ꯄꯥꯡꯊꯣꯛꯈ꯭ꯔꯦ꯫ ꯃꯅꯤꯄꯨꯔ ꯄꯨꯂꯤꯁ ꯇ꯭ꯔꯦꯅꯤꯡ ꯀꯣꯂꯦꯖ ꯄꯥꯡꯒꯩꯗ ꯊꯕꯛ ꯇꯧꯔꯤꯕ ꯁꯨꯕꯦꯗꯥꯔ JC ꯈꯨꯃꯨꯖꯥꯝ ꯅꯕ, ꯍꯕꯤꯜꯗꯥꯔ ꯌꯨꯝꯅꯥꯝ ꯒꯨꯅꯦꯁꯣꯔ, ꯗꯥꯡꯁꯥꯋꯥ ꯃꯦꯊ꯭ꯌꯨ ꯃꯔꯤꯡ ꯑꯃꯗꯤ ꯔꯥꯏꯐꯜꯃꯦꯟ ꯌꯥꯡꯒꯣꯏꯖꯝ ꯁꯨꯟꯗꯔꯕꯨ ꯃꯈꯣꯏꯅ ꯄꯨꯂꯤꯁ ꯇ꯭ꯔꯦꯅꯤꯡꯒꯤ ꯂꯝꯗ ꯇꯧꯈꯤꯕ ꯊꯕꯛꯁꯤꯡ ꯁꯛꯈꯪꯕꯤꯗꯨꯅ 2017-18ꯒꯤ Union Home Minister's Medal for Excellence in Police Training ꯄꯤꯅꯕ ꯈꯜꯂꯛꯂꯦ꯫ Farmer interested ꯒ꯭ꯔꯨꯞꯀꯤ ꯍꯦꯗꯁꯤꯡꯒꯤ ꯑꯣꯏꯕ ꯈꯟꯅ ꯅꯩꯅꯕꯒꯤ ꯃꯤꯐꯝ ꯑꯃ ꯆꯤꯡꯃꯩꯔꯣꯡꯗ ꯂꯩꯕ ꯇ꯭ꯔꯥꯏꯕꯦꯜ ꯔꯤꯁꯔꯆ ꯏꯟꯁꯇꯤꯇ꯭ꯌꯨꯠꯇ ꯄꯥꯡꯊꯣꯛꯈꯤꯕꯒ ꯂꯣꯏꯅꯅ ꯐꯥꯔꯃꯔ ꯄ꯭ꯔꯗ꯭ꯌꯨꯁꯔ ꯑꯣꯔꯒꯅꯥꯏꯖꯦꯁꯟ ꯑꯍꯨꯝ ꯁꯦꯝꯈ꯭ꯔꯦ꯫ ꯏꯟꯗꯤꯌꯥꯒꯤ ꯌꯨꯊ ꯈꯨꯗꯤꯡꯃꯛꯄꯨ ꯃꯦꯟꯇꯦꯜꯂꯤ ꯍꯦꯜꯗꯤ ꯑꯣꯏꯍꯟꯅꯕꯒꯤ ꯄꯥꯟꯗꯝꯗ ꯌꯥꯋꯣꯜ ꯃꯅꯤꯄꯨꯔꯅ "It's Okay to Talk" ꯍꯥꯏꯅ ꯃꯤꯡꯊꯣꯟꯕ ꯋꯥꯔꯛꯁꯣꯞ ꯑꯃ ꯃꯩꯇ꯭ꯔꯝ ꯃꯈꯥ ꯂꯩꯀꯥꯏꯗ ꯄꯥꯡꯊꯣꯛꯈ꯭ꯔꯦ꯫ ꯍꯧꯈꯤꯕ ꯑꯒꯁꯀꯤ ꯇꯥꯡ 23ꯗꯒꯤ 25 ꯐꯥꯎꯕ ꯅ꯭ꯌꯨ ꯗꯦꯜꯂꯤꯗ ꯄꯥꯡꯊꯣꯛꯈꯤꯕ MK Classic Open International Taekwondo Championship 2019ꯗ ꯃꯦꯗꯜ ꯂꯧꯔꯛꯈ꯭ꯔꯕ ꯁꯥꯏꯈꯣꯝ ꯔꯣꯍꯤꯠ ꯑꯃꯁꯨꯡ ꯑꯅꯤꯁ ꯁꯥꯏꯈꯣꯝ ꯃꯤꯌꯥꯝꯅ ꯍꯔꯥꯎ ꯇꯌꯥꯝꯅ ꯑꯣꯛꯈ꯭ꯔꯦ꯫